ꯃꯌꯥꯝꯒ ꯇꯔꯥꯝ ꯅꯣꯛꯆꯔꯤ ꯉꯁꯤꯗꯤ ꯑꯌꯨꯛꯅꯤꯅ ꯑꯩꯒꯤ ꯃꯨꯛꯕꯥꯡꯁꯤ ꯕ꯭ꯔꯦꯛꯐꯥꯁ ꯑꯣꯏꯅ ꯇꯧꯖꯔꯒꯦ ꯉꯁꯤꯒꯤ ꯕ꯭ꯔꯦꯛꯐꯥꯁꯁꯤ ꯇꯟꯒ ꯃꯥꯏꯔꯦꯟꯒ ꯆꯥ ꯒꯤꯂꯥꯁ ꯑꯃꯒ ꯕ꯭ꯔꯦꯛꯐꯥꯁꯁꯤꯕꯨ ꯇꯧꯔꯛꯎ ꯍꯥꯏꯔꯤꯕ ꯏꯆꯥꯅꯨꯄꯥꯁꯤꯅ ꯚꯦꯟꯅ ꯁꯔꯃ ꯃꯍꯥꯛꯅ ꯍꯥꯏꯔꯛꯄꯗꯒꯤ ꯇꯧꯖꯕꯅꯤ ꯃꯍꯥꯛꯀꯤ ꯃꯦꯁꯦꯖ ꯑꯃꯇꯪ ꯑꯩ ꯄꯥꯊꯣꯛꯆꯒꯦ ꯄꯥꯕꯨꯡ ꯇꯟꯒ ꯃꯥꯏꯔꯦꯟ ꯁꯥꯛꯀ ꯆꯥ ꯑꯃ ꯇꯧꯔꯒ ꯆꯥꯕꯤꯌꯨ ꯄꯥꯕꯨꯡ ꯅꯣꯡ ꯆꯨꯡ ꯆꯨꯕꯅꯤꯅ ꯉꯥꯗ ꯌꯦꯛꯇꯅ ꯂꯩꯕꯤꯌꯨꯀꯣ ꯍꯥꯏꯅ ꯏꯔꯛꯑꯦ ꯑꯗꯨꯒ ꯃꯥꯒꯤ ꯃꯦꯁꯦꯖꯒꯤ ꯑꯔꯣꯏꯕꯗ ꯅꯣꯛꯐꯦꯠ ꯇꯧꯕ ꯔꯤꯌꯦꯛ ꯑꯃꯁꯨ ꯅꯝꯃꯛꯏ ꯃꯁꯤꯅ ꯇꯥꯛꯄꯗꯤ ꯏꯆꯥꯅꯨꯄꯥ ꯚꯦꯅꯁꯅ ꯃꯦꯁꯦꯖ ꯏꯕꯗ ꯌꯥꯝꯅ ꯃꯨꯟꯗꯥ ꯅꯨꯡꯉꯥꯏꯅ ꯍꯔꯥꯎ ꯇꯌꯥꯝꯅ ꯏ ꯍꯥꯏꯕꯁꯤ ꯇꯥꯛꯏ ꯌꯥꯝꯅ ꯅꯨꯡꯉꯥꯏ ꯉꯁꯤꯗꯤ ꯄꯥꯕꯨꯡꯒꯤ ꯑꯁꯣꯏ ꯑꯉꯥꯝ ꯃꯇꯝ ꯈꯨꯗꯤꯡꯃꯛꯇ ꯌꯦꯡꯁꯤꯜꯂꯒ ꯂꯩꯕꯤꯔꯤꯕ कदाइदा सोइखिनी कदाइदा गामखिनी हाइदना यामना चेक्सन्ना होनरिबा चा भेनस की मेसेज अमा ngasi थेंगनाजरे चाना हारिबा ब्रेकफास्ट सि पाबुंग ngasi चाजरे चाना पाबुंग नादा येक्तनबा नोंचिंग चुई हाइना हाइपदुगी दमक्तसु पाबुंग ने चाबु थागल्ली मतम खुदिमक्ता पाबुंग सि यामना चेक्सन्ना सोइदनबा गामदनबा होनजगे पाबुंगबु कदाइदा सोइखिनी गामखिनी हाइना चा भेनसना कूपना येंगसलपगिदमक्ता चा भेनस गामखैलितना थागतचरी मतुंगदसु पाबुंगना चाबा याबा इंसांग येंग चा भेनसना हाइरऊ हाइबसिमा चा भेनसना हाइजगे चागी ब्रेकफास्ट से चाबा हौजरगे
Lore Saba, Sabineski, breakfast. Marian Tomba Kitang Dileme. Nasigi Nadi, Venus Sarma Amasung Yang Birba Kudimapo, Kaina Naba, Yatang Nijeri. Bye.